ꯆꯪꯉꯦ꯫ ꯑꯗꯨ ꯌꯥꯗꯣꯏꯔꯥ ꯌꯥꯔꯣꯏꯗꯣꯏꯔꯥ ꯑꯝꯇ ꯌꯦꯡꯁꯤ꯫ ꯑꯩꯈꯣꯏꯁꯦ ꯂꯣꯛꯇꯥꯛꯇ ꯂꯦꯛꯎꯁꯦꯀꯣ ꯁꯥꯍꯤꯜꯅ꯫ ꯑꯗꯨꯅ ꯑꯩ ꯂꯣꯛꯇꯥꯛꯇ ꯍꯣꯔꯦꯟ ꯐꯨꯝꯗꯤ ꯃꯊꯛꯇ ꯂꯦꯛꯄꯒꯤ ꯚꯤꯗꯤꯑꯣ ꯑꯣꯏꯅꯤ ꯉꯁꯤꯁꯤꯅ ꯑꯃꯨꯛ꯫ ꯑꯥꯗ ꯍꯣꯔꯦꯟ ꯆꯠꯂꯀꯥꯟꯗ ꯀꯩꯀꯩ ꯑꯦꯛꯁꯄꯤꯔꯤꯌꯦꯟꯁ ꯑꯣꯏꯗꯣꯏꯅꯣ꯫ ꯆꯍꯤ ꯑꯁꯨꯛ ꯌꯥꯝꯕꯁꯦ ꯃꯊꯥ ꯁꯥꯔ ꯁꯥꯔ ꯁꯨꯝ ꯂꯥꯛꯑꯦꯕ ꯏꯆꯤꯟ ꯏꯅꯥꯎꯁꯦꯀꯣ꯫ ꯑꯗꯨꯗꯨꯅ ꯉꯁꯤꯗꯤ ꯑꯩꯈꯣꯏ ꯕꯥꯁꯨ, ꯍꯥꯏꯗꯤ, ꯑꯩꯅ ꯃꯊꯥ ꯁꯥꯕ, ꯑꯩꯈꯣꯏ ꯕꯥꯁꯨ ꯁꯥꯗꯅ ꯂꯣꯏ ꯁꯥꯏꯅꯦ꯫ ꯑꯗꯨꯗꯨꯅ ꯉꯥꯏꯍꯥꯛꯇꯪ ꯀꯣꯛ ꯏꯪꯕ ꯑꯣꯏꯅ ꯂꯣꯛꯇꯥꯛ ꯃꯄꯥꯟꯗ ꯂꯩꯔꯒꯀꯣ, ꯑꯗꯣ ꯐꯖꯕ ꯑꯩꯈꯣꯏꯒꯤ ꯀꯩꯅꯣ ꯍꯥꯏꯇꯥꯔꯦ, ꯁꯤꯅꯦꯃꯥꯇꯤꯛ ꯚꯔꯖꯟꯒꯨꯝꯕ ꯅꯝꯃꯒ ꯐꯣꯇꯣ ꯑꯗꯒꯤ ꯌꯣꯟꯕ ꯈꯣꯠꯄ, ꯎꯆꯦꯛ ꯑꯅꯧꯕ ꯃꯌꯥꯝ ꯇꯥꯔꯝꯅꯤꯀꯣ, ꯇꯥꯕꯗꯣ ꯕꯥꯕꯨꯁꯤꯗ? ꯇꯥꯅꯤ꯫ ꯎꯆꯦꯛ ꯑꯅꯧꯕꯒꯨꯝꯕ ꯐꯣꯇꯣ ꯀꯥꯞꯁꯤꯜꯂ ꯇꯦꯂꯤꯒ ꯂꯣꯏ ꯄꯨꯏꯕ ꯑꯩꯀꯣ꯫ ꯑꯗꯨꯒ ꯏꯪꯁꯤꯜꯂꯛꯄ꯭ꯔꯥ? ꯏꯪꯁꯨ ꯇꯨꯝꯁꯨ ꯇꯨꯝꯅꯤꯡꯉꯦ꯫ ꯕꯣꯏ, ꯃꯥꯒꯤ ꯗꯥꯎꯟꯂꯣꯗ ꯁꯦꯟꯇꯔ ꯆꯪꯅꯤꯡꯉꯛꯑꯦꯀꯣ꯫ ꯑꯩꯗꯤ ꯉꯁꯥꯏ ꯆꯪꯉꯦ꯫ ꯉꯁꯥꯏ ꯆꯪꯉꯦ꯫ ꯑꯩ ꯎꯇꯤ ꯌꯥꯝ ꯆꯥꯕ꯫ ꯎꯇꯤ ꯌꯥꯝ ꯆꯥꯕꯩ ꯗꯥꯎꯟꯂꯣꯗ ꯁꯦꯟꯇꯔ ꯆꯪꯅꯤꯡꯉꯛꯑꯦꯕ꯫ ꯑꯣ꯫ ꯇꯨꯝꯅꯤꯡꯕꯩꯔꯥ? Microphone testing, hello. ꯁꯤꯁꯦ ꯃꯌꯦꯛꯁꯨ ꯌꯥꯝ ꯁꯦꯡꯉꯦ꯫ ꯑꯗꯨꯅꯦ꯫ ꯑꯗꯨ ꯁꯨꯃꯥꯏꯅ ꯀꯩꯅꯣꯒꯨꯝꯕ ꯁꯤꯖꯤꯟꯅꯕꯁꯨ ꯌꯥꯝ ꯅꯨꯡꯉꯥꯏꯌꯦ꯫ ꯍꯥꯏꯗꯤ ꯌꯥꯝ ꯂꯥꯏꯅ ꯀꯅꯦꯛ ꯇꯧꯕ ꯌꯥꯕꯗꯣ꯫ ꯀꯩꯝ ꯁꯝꯗꯦ ꯁꯤꯗ꯫ ꯃꯔꯤ ꯑꯃ ꯁꯝꯗꯦꯕ, ꯑꯗꯨꯝ ꯗꯥꯏꯔꯦꯛ ꯑꯗꯨꯝ ꯀꯅꯦꯛꯁꯟ ꯄꯤ ꯌꯥꯏꯑꯕ, DJI ꯑꯣꯏꯕꯅꯤ꯫ ꯑꯅꯤ ꯁꯝꯗꯣꯏ ꯑꯣꯏꯇꯥꯔꯦ, ꯑꯃꯗꯣ ꯀꯩꯅꯣ ꯇꯧꯕ꯫ ꯑꯃꯈꯛ ꯁꯝꯃꯦ꯫ ꯅꯠꯇꯦ, ꯑꯩ ꯍꯥꯏꯕꯗꯤ ꯑꯅꯤ ꯗꯨꯋꯦꯜ ꯁꯝꯒꯦ ꯍꯥꯏꯔꯅꯦ꯫ ꯍꯣꯏ꯫ ꯑꯃꯗꯨ ꯀꯅꯦꯛꯇꯔ ꯁꯝꯗꯣꯏꯔꯕ? ꯍꯣꯏ, ꯀꯅꯦꯛꯇꯔ ꯇꯧꯔ ꯁꯝꯗꯣꯏꯅꯦꯕ꯫ ꯑꯗꯨꯅꯤ꯫ ꯑꯩꯗꯤ DJI ꯀꯌꯥ ꯈꯪꯗꯦ, ꯔꯣꯗ ꯁꯤꯖꯤꯟꯅꯕꯅꯤꯅꯀꯣ꯫ ꯑꯣꯀꯦ꯫ ꯔꯣꯗ ꯃꯈꯣꯟꯁꯤꯅ ꯌꯥꯝ ꯐꯖꯩ, ꯕꯣꯌꯥꯗꯣ꯫ ꯑꯩꯈꯣꯏꯁꯨ ꯔꯣꯗ ꯁꯤꯖꯤꯟꯅꯩ, ꯑꯗꯨ ꯑꯣꯏꯇꯥꯔꯁꯨ DJIꯁꯨ ꯁꯤꯖꯤꯟꯅꯩ꯫ ꯑꯩꯈꯣꯏꯁꯦ ꯃꯄꯥꯟꯗꯤ ꯌꯧꯁꯜꯂꯦ꯫ ꯁꯥꯏꯂꯣꯏ ꯁꯤ ꯂꯩꯔꯦ, ꯒꯣꯜꯗꯟ ꯑꯋꯥꯔ ꯗꯥꯏꯔꯦꯛ ꯇꯥꯔꯦꯀꯣ꯫ ꯐꯖꯔꯦ ꯑꯁꯦꯡꯕ꯫ ꯁꯣꯝ ꯅꯥꯀꯟꯗ ꯍꯣꯏ, ꯃꯄꯥꯟꯁꯤꯗ ꯒꯣꯜꯗꯟ ꯑꯋꯥꯔ ꯑꯝꯇꯪ ꯂꯧꯍꯧꯒꯦꯅ, ꯗ꯭ꯔꯣꯟ ꯐꯨꯇꯦꯖ ꯂꯧꯍꯧꯒꯦꯅ ꯇꯧꯔꯤ꯫ ꯀꯩꯝ ꯍꯥꯏꯗꯦ꯫ ꯗ꯭ꯔꯣꯟ ꯐꯨꯇꯦꯖ ꯂꯧꯒꯦꯅ ꯇꯧꯔꯤ ꯍꯥꯏꯕꯅꯤ꯫ ꯗ꯭ꯔꯣꯟ ꯄꯥꯏꯈꯠꯂꯦ ꯍꯧꯖꯤꯛꯀꯣ꯫ ꯍꯣꯏ, ꯒꯣꯜꯗꯟ ꯑꯋꯥꯔ ꯑꯝꯇꯪ ꯇꯥꯏꯃꯤꯡꯗꯣ ꯂꯧꯒꯦ ꯇꯧꯅꯤ ꯂꯣꯛꯇꯥꯛꯁꯦ꯫ ꯇꯧꯔꯤ ꯁꯤꯃꯗꯤ ꯐꯖꯔꯦꯍꯦ꯫ ꯋꯥꯎ, ꯁꯤꯁꯤꯕꯨ ꯗꯤꯂꯣꯛꯇ ꯀꯥꯞꯄꯤꯅꯦꯕꯀꯣ꯫ ꯀꯂꯔ ꯍꯥꯞꯄꯛꯈꯤꯅꯤ꯫ ꯐꯖꯔꯅꯤ꯫ ꯑꯁ, ꯌꯥꯝ ꯁꯥꯟꯅ ꯂꯥꯛꯑꯒ ꯑꯥꯏꯐꯣꯟ ꯆꯥꯔꯖꯔ ꯌꯥꯎꯔꯝꯗ꯭ꯔꯤ꯫ ꯁꯦꯠ ꯂꯥꯎ ꯊꯥꯒꯗꯕꯁꯦ꯫ ꯈꯔ ꯀꯟꯅ ꯊꯥꯎꯔꯥ? ꯉꯔꯝꯃꯔꯣꯏ ꯑꯗꯨꯗꯤ꯫ ꯊꯧꯕ꯫ ꯑꯗꯨꯝ ꯊꯧꯔꯣ꯫ ꯆꯠꯇꯧꯔꯤꯁꯦ꯫ ꯑꯩꯅ ꯊꯨꯡꯒꯗꯕ ꯖꯒꯥꯁꯦ ꯐꯨꯝꯅ ꯂꯣꯏ ꯀꯣꯏꯁꯜꯂ ꯂꯩꯔꯦ ꯍꯥꯏꯕꯀꯣ꯫ ꯑꯗꯨꯅ ꯍꯥꯟꯅ ꯀꯔꯥꯡꯗ ꯍꯥꯟꯅ ꯆꯪꯉꯁꯦꯅ ꯍꯥꯏ꯫ ꯑꯗꯨꯅ ꯀꯔꯥꯡꯗ ꯍꯥꯟꯅ ꯆꯪꯉꯨꯔꯅꯤ꯫ ꯑꯗꯨꯒ ꯀꯩ ꯄꯥꯏꯔꯛꯑꯣꯒꯦ? ꯌꯥꯕ꯭ꯔꯣ? ꯌꯥꯔꯕꯣ? ꯍꯥꯏ ꯒꯥꯏꯁ꯫ ꯀꯔꯥꯡꯗ ꯆꯪꯉꯅꯦꯕ ꯐꯨꯝꯗꯨꯒ꯫ ꯑꯗꯨꯒ ꯍꯣꯝ ꯁ꯭ꯇꯦꯗ ꯆꯠꯂꯅꯤ꯫ ꯐꯝꯖꯟꯗꯣꯔꯦ, ꯐꯝꯖꯟꯗꯣꯔꯦ, ꯐꯝꯖꯟꯗꯣꯔꯦ꯫ ꯍꯦ ꯕꯣꯏ꯫ ꯁꯥꯏꯗ ꯄꯥꯏꯁꯜꯂꯒ ꯁꯤꯗ ꯌꯥꯝꯃꯥꯡ ꯅꯥꯍꯟꯒꯦ ꯇꯧꯋꯤ ꯁ꯭ꯋꯥꯏꯗ꯫ ꯇꯥꯔꯤꯀꯣ, ꯇꯥꯔꯤ꯫ ꯑꯩ ꯇꯥꯔꯣꯏ꯫ ꯑꯩꯈꯣꯏꯁꯦ ꯃꯥꯏ ꯃꯐꯝꯁꯦ ꯑꯩ ꯆꯞ ꯆꯥꯕꯗꯤ ꯈꯪꯗ꯭ꯔꯤ, ꯁꯨꯃꯥꯏꯅ ꯍꯥꯏꯒꯗꯕ꯫ ꯈꯔꯗꯤ ꯊꯦꯡꯉꯦ ꯁꯤ꯫ ꯍꯟꯗꯣꯔꯕ? ꯍꯜꯂꯒꯦ꯫ ꯑꯣ, ꯍꯣꯏ꯫ ꯀꯩ ꯂꯝꯗ ꯑꯣꯏꯗꯣꯏꯅꯣ, ꯕ꯭ꯔꯣ? ꯑꯩꯈꯣꯏꯔꯣ? ꯑꯩꯗꯤ ꯌꯥꯏꯔꯤꯄꯣꯛꯇꯩꯅꯦ꯫ ꯌꯥꯏꯔꯤꯄꯣꯛꯇꯩꯅꯦꯕ꯫ ꯑꯩꯈꯣꯏ ꯔꯤꯝꯁꯀꯤ ꯀꯥꯡꯕꯨ ꯉꯥꯛꯇꯅꯦ꯫ ꯔꯤꯝꯁ ꯀꯥꯡꯕꯨ ꯉꯥꯛꯇꯅꯦꯕ꯫ ꯍꯟꯕ ꯈꯔ ꯊꯦꯡꯗꯣꯔꯤꯅꯦ, ꯕ꯭ꯔꯣ, ꯍꯣꯏꯁꯦ꯫ ꯑꯩꯈꯣꯏ ꯁꯤ ꯂꯦꯛꯑꯅꯤ ꯉꯁꯤꯗꯤ꯫ ꯍꯣꯏ, ꯍꯣꯏ꯫ Thank you, thank you. Enjoy ꯇꯧꯔꯣ, ꯕ꯭ꯔꯣ꯫ ꯍꯣꯏ, ꯕ꯭ꯔꯣ, thank you. ꯆꯠꯂꯒꯦꯀꯣ꯫ ꯍꯣꯏ, ꯍꯣꯏ, ꯕ꯭ꯔꯣ꯫ ꯏꯃꯥ, ꯀꯩꯀꯩ ꯉꯥꯅꯣ? ꯃꯨꯀꯥ ꯉꯥ, ꯃꯨꯀꯥ ꯉꯥ꯫ ꯎꯀꯥꯕꯤ꯫ ꯎꯀꯥꯕꯤꯗꯤ ꯆꯥꯎꯔꯦ꯫ ꯉꯥꯆꯤꯛ꯫ ꯑꯣ꯫ ꯌꯥꯝ ꯐꯖꯩ ꯌꯣꯜꯂꯦ꯫ ꯍꯣꯔꯦꯟ ꯊꯣꯛꯂꯛꯄꯗ ꯑꯣꯏꯅ ꯂꯩꯔꯒꯦ꯫ ꯍꯌꯦꯡ ꯇꯥꯔꯅꯤ ꯑꯩꯈꯣꯏ꯫ ꯑꯗꯨ ꯂꯩꯁꯜꯂꯨꯔꯀꯥꯟꯗ ꯍꯌꯦꯡ ꯊꯣꯛꯂꯛꯄꯗ ꯂꯩꯔꯒꯦ꯫ ꯊꯥꯡꯒ ꯀꯔꯥꯡꯒꯤ ꯃꯪꯒꯦ ꯆꯤꯡꯗꯅꯦ ꯍꯧꯖꯤꯛ ꯀꯥꯔꯤꯁꯦꯀꯣ꯫ ꯑꯣ, ꯃꯪꯒꯦ ꯂꯥꯏ ꯍꯔꯥꯎꯕ ꯑꯃ ꯂꯩꯕꯗꯣ꯫ ꯑꯁꯤꯒꯨꯝꯕꯁꯦ ꯀꯤ ꯑꯩꯈꯣꯏ ꯗ꯭ꯔꯣꯟ ꯄꯥꯏꯕ ꯀꯥꯡꯕꯨꯗꯤ꯫ ꯕꯕꯥ, ꯁꯤ ꯎ ꯌꯥꯗꯦꯕ, ꯍꯦꯛꯇ ꯄꯥꯈꯠꯂꯦꯕ꯫ ꯑꯧ꯫ ꯀꯩꯒꯤꯅꯣꯗ? ꯅꯦꯠꯋꯥꯛ ꯃꯥꯡꯕ ꯈꯣꯠꯄꯤ ꯈꯔ ꯇꯧꯋꯦ ꯍꯥꯏ ꯃꯥꯅ꯫ ꯑꯩꯗꯤ GPS ꯆꯠꯄ ꯌꯥꯎꯋꯦ ꯍꯥꯏꯕ ꯁꯤꯒꯨꯝꯕ ꯂꯩꯕꯁꯤ꯫ ꯏꯂꯦꯛꯇ꯭ꯔꯣꯅꯤꯛ ꯏꯟꯇꯔꯐꯦꯔꯦꯟꯁ ꯈꯔ ꯊꯣꯛꯄꯒꯤ ꯑꯣꯏꯔꯝꯗꯣꯏꯅꯤ꯫ ꯁꯤꯒꯅꯦꯜ ꯃꯥꯡꯈ꯭ꯔꯗꯤ ꯂꯣꯏꯔꯦ, ꯃꯇꯣꯝꯇ ꯊꯥꯖꯕꯤꯗꯣ꯫ ꯃꯃꯥꯡꯗ ꯑꯩꯅ ꯇꯧꯕ ꯌꯥꯎꯈ꯭ꯔꯦꯕ ꯑꯗꯨꯗꯣ꯫ ꯑꯩꯈꯣꯏꯒꯤ ꯀꯟꯇ꯭ꯔꯣꯂꯔꯁꯦ ꯃꯨꯠꯊꯠꯂꯨꯔꯕ ꯁꯣꯏꯗꯅ꯫ ꯍꯥꯏꯗꯤ ꯚꯥꯞꯇꯣ ꯑꯩꯈꯣꯏꯒꯤ, ꯑꯩꯒꯤ ꯁꯤꯃꯨꯂꯦꯇꯔꯗ ꯁꯥꯟꯅꯕꯩ ꯇꯥꯏꯞꯇ ꯈꯜꯂꯨꯔꯦꯕꯀꯣ꯫ ꯃꯨꯠꯊꯠꯂꯨꯔꯦꯕ꯫ ꯗ꯭ꯔꯣꯟꯁꯦ ꯑꯗꯨꯝ ꯃꯅꯥꯛꯇ ꯁꯥꯏꯋꯥꯏꯗ ꯂꯩꯕꯒꯤ ꯃꯤ ꯑꯇꯣꯞꯄꯒꯤ ꯁꯨꯃꯥꯡ ꯇꯥꯈꯤꯕ ꯋꯥꯅꯤ꯫ ꯑꯃꯨꯛ ꯑꯣꯟ ꯇꯧꯔ ꯄꯥꯏꯈꯠꯂꯒ ꯑꯃꯨꯛ ꯑꯩ ꯃꯅꯥꯛꯇ ꯑꯃꯨꯛ꯫ ꯃꯤꯡ ꯊꯣꯟꯗ꯭ꯔꯤ ꯍꯣꯝ ꯁ꯭ꯇꯦꯁꯦ, ꯑꯗꯨ ꯍꯣꯔꯦꯟ ꯈꯜꯍꯜꯂꯒ ꯊꯣꯜꯍꯜꯂꯒꯦ꯫ ꯍꯣꯔꯦꯟ ꯈꯜꯂ ꯑꯗꯨ ꯅꯝꯕꯔꯁꯨ ꯍꯥꯞꯆꯔꯝꯒꯦ ꯕ꯭ꯔꯗꯔꯒꯤꯀꯣ, ꯂꯥꯛꯑꯒ ꯁ꯭ꯇꯦ ꯇꯧ ꯌꯥꯅꯕ꯫ ꯑꯅꯧꯕꯅꯦ, ꯑꯩ ꯀꯩꯅꯣꯗꯣ ꯆꯤꯡꯊꯣꯛꯇ ꯉꯥꯏꯔꯤ꯫ ꯍꯣꯏ꯫ ꯏꯅꯣꯒ꯭ꯔꯦꯁꯟ ꯇꯧꯗ ꯉꯥꯏꯔꯤ꯫ ꯑꯣ꯫ ꯑꯗꯣ ꯃꯃꯤꯡꯁꯦ ꯄꯨꯟꯅ ꯊꯣꯜꯂꯒ ꯑꯩꯈꯣꯏ ꯙꯤꯔꯥꯖ ꯍꯣꯏ ꯑꯩꯈꯣꯏꯅ ꯍꯥꯟꯅ ꯏꯟꯖꯣꯏ ꯍꯥꯟꯅ ꯇꯧꯒꯗꯣꯏꯅꯤ꯫ ꯍꯧꯖꯤꯛꯀꯤ ꯀꯩꯅꯣꯁꯦ, ꯃꯐꯝꯁꯤꯒꯤ ꯆꯥꯔꯖꯦꯁ ꯍꯥꯏꯇꯥꯔꯦꯀꯣ꯫ ꯁꯤ ꯃꯤ ꯑꯃꯅ ꯂꯥꯛꯀꯦ ꯍꯥꯏꯇꯥꯔꯗꯤ ꯀꯌꯥꯃꯨꯛꯀ ꯊꯤꯕꯗꯤ ꯗꯔꯀꯥꯔ ꯑꯣꯏ? ꯅꯥꯏꯠꯀꯤ ꯑꯣꯏꯅ ꯄꯔ ꯄꯔꯁꯟꯗ 500 ꯂꯩꯌꯦ꯫ 500 ꯂꯩꯌꯦꯕ꯫ ꯗꯦꯒꯤꯅ 300꯫ 300꯫ ꯑꯗꯨꯃꯥꯏꯅ ꯑꯣꯏꯕ꯫ ꯑꯗꯨꯝ ꯁꯤꯒꯤ ꯔꯦꯠꯁꯦ ꯑꯌꯥꯝꯕ ꯇꯧꯕ ꯃꯥꯜꯂꯦ꯫ ꯑꯦꯚꯔꯦꯖꯅꯦ ꯂꯣꯏꯅ꯫ ꯑꯦꯚꯔꯦꯖꯇ ꯂꯣꯏꯅ ꯆꯞ ꯃꯥꯟꯅꯩ꯫ 500, 300 ꯁꯨꯃꯥꯏꯅ ꯑꯣꯏꯌꯦꯕ꯫ ꯑꯗꯨꯝ ꯌꯥꯏ꯫ ꯑꯗꯨꯝ ꯂꯧꯕ ꯄꯤꯛꯑꯞ ꯗ꯭ꯔꯣꯞ ꯇꯧꯕ ꯈꯣꯠꯄ ꯂꯣꯏ ꯇꯧꯗꯣꯏꯔꯥ? ꯕꯣꯠꯅ ꯄꯤꯛꯑꯞ ꯗ꯭ꯔꯣꯞ ꯂꯣꯏ ꯇꯧꯗꯣꯏꯅꯦ꯫ ꯑꯣ꯫ ꯑꯩ ꯀꯟꯇꯦꯛ ꯅꯝꯕꯔꯁꯤ ꯑꯗꯨꯝ ꯄꯥꯎ ꯐꯥꯎꯅꯔ ꯑꯗꯨꯝ ꯌꯥꯔꯦꯕ꯫ ꯀꯟꯇꯦꯛ ꯅꯝꯕꯔ ꯄꯥꯎ ꯐꯥꯎꯅꯔ ꯌꯥꯔꯦ, ꯑꯗꯨꯒꯤꯗꯤ ꯄ꯭ꯔꯣꯕ꯭ꯂꯦꯝ ꯀꯩꯝ ꯂꯩꯔꯔꯣꯏ꯫ ꯍꯣꯏ꯫ ꯊꯤꯟꯗꯣꯛ ꯊꯤꯟꯖꯤꯟ ꯃꯣꯏꯅ, ꯑꯩꯈꯣꯏꯅ ꯂꯣꯏ ꯄꯨꯒꯗꯣꯏꯅꯤ꯫ ꯑꯣ, ꯁꯤꯗ ꯑꯩꯈꯣꯏ ꯕ꯭ꯔꯦꯛꯐꯥꯁ ꯀꯩꯀꯩ ꯂꯣꯏ ꯌꯥꯎꯗꯣꯏꯔꯥ, ꯀꯃꯥꯏꯅ ꯇꯧꯒꯦ? ꯂꯟꯆꯁꯦ ꯑꯩꯈꯣꯏꯒꯤ ꯁꯤꯒꯤ ꯑꯩꯈꯣꯏꯅ ꯁꯨꯃꯥꯏꯅ ꯄꯤꯔꯤꯕ ꯁꯥꯔꯚꯤꯁꯁꯤꯗ ꯇꯣꯉꯥꯟꯅ ꯄꯤꯖꯧ ꯍꯥꯏꯔꯒꯅ ꯑꯦꯛꯁꯇ꯭ꯔꯥ ꯑꯃꯨꯛ ꯂꯥꯛꯑꯅꯤ꯫ ꯑꯣ꯫ ꯂꯟꯆꯁꯦ ꯑꯁꯤ, ꯁꯦꯡꯅ ꯍꯥꯏꯔꯕꯗ ꯀꯤꯆꯟ ꯑꯗꯒꯤ ꯂꯣꯏ ꯂꯩꯔꯕꯅꯤꯅ ꯍꯣꯏ꯫ ꯃꯁꯥꯅ ꯑꯗꯨꯝ ꯁꯤꯟꯖꯔꯒ ꯑꯗꯨꯝ ꯂꯟꯆꯁꯦ ꯆꯥꯒꯦ ꯍꯥꯏꯕꯗꯣ ꯀꯨꯁꯤ꯫ ꯍꯣꯏ, ꯍꯣꯏ, ꯀꯩꯁꯨ ꯑꯗꯨꯁꯨ ꯀꯥꯏꯗꯦꯕ꯫ ꯆꯥꯛ ꯆꯥꯅꯕ ꯂꯥꯛꯄ ꯑꯣꯏꯇꯥꯔꯁꯨ ꯑꯗꯨꯝ ꯂꯥꯛꯄꯅꯦ, ꯀꯩꯝ ꯀꯥꯏꯗꯦꯕ꯫ ꯏꯟꯖꯥꯡ ꯂꯩꯔ ꯈꯣꯠꯂꯒ ꯑꯗꯨꯝ ꯊꯣꯡꯉꯁꯨ ꯌꯥꯔꯦ ꯃꯌꯥꯝ꯫ ꯀꯣꯐꯤ ꯊꯛꯇꯣꯔꯦ ꯍꯧꯖꯤꯛꯀꯣ꯫ ꯁꯣꯝ ꯉꯁꯥꯏ ꯑꯗꯨ ꯀꯟꯅ ꯅꯝꯃꯤ꯫ ꯕꯣꯔꯥ ꯍꯥꯏꯈꯤꯕꯅꯦ, ꯕꯣꯔꯥ ꯂꯥꯛꯑꯅꯤ꯫ ꯍꯥꯎꯏ ꯋꯦꯗꯔꯁꯤꯅ ꯀꯣꯐꯤ꯫ ꯕꯣꯔꯥꯔ ꯄꯀꯧꯔꯥꯔ ꯁꯤꯕꯣ? ꯍꯥꯎꯕ꯭ꯔꯥ? ꯆꯤꯟꯕꯥꯟ ꯃꯌꯥ ꯁꯨꯝ ꯅꯞꯁꯜꯂꯣ꯫ ꯅꯋꯥ ꯇꯧꯔꯦ ꯁꯤꯗꯩ꯫ ꯁꯤ ꯁ꯭ꯄꯣꯠꯁꯤꯅ ꯐꯖꯩꯁꯦ, ꯂꯣ ꯑꯦꯡꯒꯜ ꯁꯣꯠ ꯍꯥꯏꯁꯦ꯫ ꯑꯣꯊꯣꯔꯤꯇꯤ ꯎꯠꯄꯒꯤ ꯁꯣꯠ꯫ ꯀꯩꯅꯣ? ꯄꯥꯋꯔ ꯑꯣꯊꯣꯔꯤꯇꯤ ꯎꯠꯄꯒꯤ ꯂꯣ ꯑꯦꯡꯒꯜ ꯍꯥꯏꯌꯣ꯫ ꯀꯩꯗꯧꯔꯦ ꯃꯤꯅ? ꯅꯨꯃꯤꯠ ꯇꯥꯔꯦ ꯍꯧꯖꯤꯛ꯫ ꯑꯥꯗꯩꯁꯦ ꯂꯦꯟꯁꯤꯜꯂ ꯀꯥꯞꯄꯨ꯫ ꯂꯦꯟꯁꯤꯜꯂ ꯀꯥꯞꯄꯨ꯫ ꯀꯥꯞꯄꯤ꯫ ꯂꯥꯏꯠ ꯊꯥꯟꯕꯒꯤ꯫ ꯋꯥꯎ! ꯉꯥꯜꯂꯦ꯫ ꯁꯤꯜꯂꯣ, ꯁꯤꯜꯂꯣ꯫ ꯅꯨꯡꯉꯥꯏꯌꯦ, ꯍꯧꯖꯤꯛ ꯃꯝꯁꯤꯜꯂꯛꯑꯦ꯫ ꯕꯣꯔꯥ ꯑꯗꯨꯝ ꯆꯥꯕ ꯂꯣꯏ ꯅꯥꯏꯗ꯭ꯔꯦ꯫ ꯕꯣꯔꯥ ꯆꯥꯅꯤꯡꯗ꯭ꯔꯦ? Thank you very much. ꯑꯩ ꯃꯩꯁꯦ ꯀꯥꯟꯅꯗ꯭ꯔꯣ, ꯂꯥꯏꯠꯁꯦ? 1.2 ꯁꯤꯜꯂ ꯀꯥꯞꯀꯦ꯫ ꯆꯥꯕ ꯌꯥꯏ꯫ ꯀꯥꯞꯄꯤꯌꯨ꯫ ꯉꯥꯡꯉꯦ ꯃꯅꯤꯡꯁꯦ꯫ ꯅꯨꯡꯉꯥꯏꯗꯣꯏꯁꯦ꯫ ꯍꯦꯜꯂꯝꯗ ꯂꯩꯊꯣꯛꯎꯅꯦ ꯁꯣꯝ ꯅꯥꯀꯟꯗ꯫ ꯁꯨꯝ ꯉꯥꯡꯗꯦ꯫ ꯁꯣꯝꯗꯒꯤ ꯑꯃꯨꯛ ꯀꯥꯗ꯭ꯔꯦ꯫ ꯍꯥꯏ ꯂꯩꯔꯝꯃꯦ꯫ ꯁꯥꯏꯟꯁ ꯑꯝꯇ ꯀꯔꯣꯝꯗ ꯀꯥꯏ? ꯑꯩ ꯄꯥꯏꯕꯤꯌꯨꯔꯥ? ꯑꯩ ꯐꯖꯔꯦ ꯑꯁꯤꯒꯤ ꯁꯣꯂꯥꯔ ꯂꯥꯏꯠꯁꯤꯗꯤ꯫ ꯂꯥꯏꯠ ꯑꯝꯇ ꯎꯔꯔꯣꯏ ꯑꯗꯨꯗꯤ꯫ ꯎꯏꯌꯦ꯫ ꯎꯕ꯭ꯔꯣ? ꯐꯖꯩ ꯁꯥꯏꯟꯁ꯫ ꯃꯩ ꯊꯥꯜꯂꯛꯑꯁꯨ ꯊꯥꯜꯂꯛꯑꯁꯨ ꯃꯅꯤꯡꯒꯤ ꯊꯥꯜꯂꯗꯤ ꯂꯩꯔꯦ, ꯁꯤ ꯂꯩꯔꯦ꯫ ꯂꯩꯔꯦ꯫ ꯏꯪꯕ꯭ꯔꯥ? ꯑꯁꯣꯝ ꯅꯥꯀꯟꯒꯤ ꯂꯥꯏꯠꯁꯦ ꯐꯖꯕ ꯍꯥꯏꯇꯥꯔꯦ꯫ ꯌꯥꯗꯦ꯫ ꯕꯥꯏ ꯕꯥꯏ꯫ ꯕꯥꯏ ꯕꯥꯏ ꯇꯧꯔꯛꯄ꯫ ꯂꯥꯏꯠ ꯊꯥꯜꯂꯒ ꯆꯪꯕ ꯌꯥꯕ꯭ꯔꯥ ꯌꯦꯡꯒꯦ ꯇꯧꯔꯤꯅꯦꯀꯣ꯫ ꯒ꯭ꯔꯤꯟ ꯑꯣꯟꯈ꯭ꯔꯦ꯫ ꯌꯧꯕꯗꯤ ꯈꯔ ꯈꯔ ꯌꯧꯁꯜꯂꯛꯑꯦꯀꯣ꯫ ꯁꯣꯝꯅ ꯀꯣꯏꯁꯤꯟꯈꯤꯕꯒꯤ ꯍꯥꯟꯅ ꯈꯔ ꯇꯥ ꯂꯩꯔꯦ꯫ ꯆꯪꯕꯗ ꯁꯣꯝ ꯅꯥꯀꯟꯗ ꯁꯥꯏꯠ ꯁꯥꯏꯠꯇ ꯁꯨꯝ ꯂꯩꯔꯦꯕ꯫ ꯋꯥꯡꯉꯦꯍꯦ ꯂꯝꯕꯤꯁꯦ꯫ ꯗ꯭ꯔꯥꯏꯚꯤꯡ ꯂꯥꯏꯁꯦꯟꯁ ꯄꯨꯊꯣꯛꯏꯅꯦꯕ꯫ ꯃꯅꯤꯡꯒ ꯃꯃꯥꯡꯒ ꯁꯨꯃꯥꯏꯅ ꯀꯣꯑꯣꯔꯗꯤꯅꯦꯁꯟ ꯇꯧꯗ ꯌꯥꯗꯕꯅꯤ꯫ ꯃꯇꯦꯛ ꯑꯃꯗꯤ ꯆꯪꯉꯦ꯫ ꯑꯗꯨ ꯌꯥꯗꯣꯏꯔꯥ ꯌꯥꯔꯣꯏꯗꯣꯏꯔꯥ ꯑꯝꯇ ꯌꯦꯡꯁꯤ꯫ ꯁ꯭ꯋꯥꯏꯐꯥꯎꯗꯤ ꯆꯪꯉꯦ꯫ ꯑꯁ, ꯐꯖꯔꯦ ꯃꯐꯝꯁꯤꯗꯤ꯫ ꯑꯗꯩ ꯁꯣꯝꯐꯥꯎ ꯁ꯭ꯋꯥꯏꯐꯥꯎꯗꯤ ꯆꯪꯉꯦ꯫ ꯑꯁꯤ ꯂꯩꯔꯦꯀꯣ ꯃꯌꯥꯝ꯫ ꯆꯪꯕ ꯌꯥꯒꯗ꯭ꯔꯥ ꯌꯥꯔꯣꯏꯗ꯭ꯔꯥ ꯍꯥꯏꯕꯗꯨꯒꯤ ꯄꯣꯠꯇꯨꯅꯦ ꯍꯧꯖꯤꯛ꯫ ꯉꯁꯥꯏ ꯐꯝꯗ ꯀꯣꯏꯁꯟ ꯂꯩꯔꯨꯕꯒꯤ ꯎꯄꯥꯏ ꯂꯩꯇꯕꯒꯤꯅꯦꯕ꯫ ꯉꯥꯏꯍꯥꯛ ꯉꯥꯏꯔꯨꯔꯦ꯫ ꯑꯗꯨ ꯍꯧꯖꯤꯛꯀꯤ ꯑꯣꯏꯅꯗꯤ ꯌꯥꯔꯦ, ꯆꯪꯉꯦ꯫ ꯍꯤ ꯃꯆꯥ ꯑꯃꯁꯨ ꯂꯩꯕꯅꯦ꯫ ꯑꯩꯈꯣꯏꯒꯤ ꯁ꯭ꯋꯥꯏꯐꯥꯎ ꯄꯣꯠ ꯂꯩ, ꯗꯨꯀꯥꯟꯗꯩ ꯄꯣꯠ ꯂꯩꯒꯦ ꯍꯥꯏꯔꯗꯤ ꯌꯥꯔꯦ꯫ ꯍꯥ? ꯅꯨꯡꯁꯤꯠ ꯕꯦꯔꯥ ꯀꯥꯏ꯫ ꯑꯗꯣ ꯁꯤꯒꯤ ꯍꯤ ꯃꯆꯥꯁꯤꯅ ꯁ꯭ꯋꯥꯏꯐꯥꯎ ꯗꯨꯀꯥꯟꯗꯩ ꯄꯣꯠ ꯂꯩꯒꯦ ꯍꯥꯏꯔꯁꯨ ꯆꯠ ꯌꯥꯗꯣꯏꯅꯦ ꯁꯤꯁꯤꯅ꯫ ꯑꯣ, ꯁꯤꯁꯤꯅ꯫ ꯁꯤ ꯍꯤꯁꯤꯅ ꯗꯨꯀꯥꯟꯗꯩ ꯄꯣꯠ ꯆꯩ ꯂꯩꯅꯕ ꯇꯦꯛꯁꯤ ꯃꯆꯥ꯫ ꯑꯗꯨꯒ ꯑꯩꯈꯣꯏ ꯂꯥꯛꯏꯁꯤꯅ ꯑꯩꯈꯣꯏ ꯕꯁꯅꯤ꯫ ꯍꯥ? ꯀꯝꯗꯧꯒꯦ? ꯁꯤꯊꯔꯛꯄꯁꯦ? ꯇꯣꯡꯊꯕꯗꯤ ꯑꯗꯨꯝ ꯌꯥꯔꯕ? ꯁꯤ ꯄꯨꯊꯔꯣꯏꯗ꯭ꯔꯣ? ꯄꯨꯊꯔꯣ, ꯄꯨꯊꯔꯣ꯫ ꯑꯣ꯫ ꯇꯞ ꯇꯧ, ꯇꯞ ꯇꯧ꯫ ꯁꯤ ꯍꯤꯁꯤꯗ ꯑꯃꯨꯛ ꯊꯧꯅꯕ꯫ ꯗꯟ ꯗꯟ ꯂꯥꯎꯕ ꯍꯥꯏ ꯆꯣꯡꯈꯠꯂꯦ꯫ ꯏꯁꯧꯗꯤ ꯌꯥꯝ ꯂꯥꯡꯉꯤꯗꯣ ꯀꯩꯒꯤꯅꯣ ꯅꯪꯅ? ꯏꯁꯧ ꯌꯥꯝ ꯂꯥꯡꯉꯦ ꯍꯥꯏꯕ ꯁꯤ ꯑꯉꯥꯡꯁꯦ꯫ ꯀꯨꯝꯊꯔꯣ꯫ ꯅꯪꯒꯤ ꯋꯦꯠꯇꯣ, ꯅꯪꯒꯤ ꯋꯦꯠꯇꯣ ꯀꯩꯅꯣꯝ ꯇꯧꯏꯍꯦ, ꯁꯥꯍꯦꯕ꯫ ꯄꯨꯊꯅꯤꯀꯣ ꯑꯃꯨꯛ꯫ ꯑꯩ ꯕꯣꯛꯇ ꯄꯨꯊꯒꯦ ꯇꯧꯔꯦ, ꯁꯥꯍꯦꯕ꯫ ꯏꯁꯤꯡꯗꯤ ꯈꯔ ꯂꯩꯅꯦ꯫ ꯋꯥꯎ꯫ ꯁꯤꯗ ꯂꯩꯔꯦ꯫ ꯁꯥꯍꯦꯕ, ꯅꯪ ꯋꯦꯠꯇꯣ ꯈꯔ ꯈꯔ ꯌꯦꯡꯉꯣ, ꯌꯦꯡꯉꯣ꯫ ꯁꯤꯗ ꯃꯊꯛꯇ ꯍꯣꯔꯦꯟ ꯀꯥꯔ ꯌꯦꯡꯉꯒꯦ꯫ ꯍꯧꯖꯤꯛꯀꯤꯗꯤ꯫ ꯍꯥ? ꯆꯪꯕ ꯌꯥꯔꯕ? ꯈꯣꯡ ꯃꯣꯠꯄ꯭ꯔꯥ? ꯃꯅꯨꯡꯗ ꯌꯦꯡꯉꯨꯁꯤ꯫ ꯇꯧꯕꯩ ꯀꯩꯀꯥ ꯂꯣꯏ ꯂꯩꯔꯦ꯫ ꯗꯤꯌꯥꯁ, ꯅꯪ ꯆꯪꯉꯣ, ꯑꯩ ꯈꯣꯡ ꯅꯨꯡꯉꯥꯏꯇ꯭ꯔꯦ, ꯆꯪꯉꯣ꯫ ꯑꯩ ꯑꯗꯨꯝ ꯊꯝꯃꯝꯃꯒꯦ꯫ ꯑꯗꯨꯝ ꯌꯦꯡꯉꯨꯁꯦꯀꯣ ꯃꯄꯥꯟꯗ꯫ ꯑꯝꯇꯪ ꯌꯦꯡꯉꯨꯁꯤ ꯂꯥꯛꯑꯣꯅꯦ ꯁꯦ꯫ ꯁꯣꯝ ꯅꯥꯀꯟꯗꯁꯨ ꯀꯥ ꯑꯃ ꯂꯩꯔꯤ, ꯑꯁꯣꯝ ꯅꯥꯀꯟ ꯀꯥꯒꯤ ꯌꯦꯡꯉꯨꯔꯦꯀꯣ꯫ ꯁꯣꯝ ꯅꯥꯀꯟꯗꯁꯨ ꯀꯥ ꯑꯃ ꯂꯩꯔꯤ꯫ ꯁꯣꯝꯗꯁꯨ ꯑꯃ ꯂꯩꯔꯤ꯫ ꯐꯦꯃꯤꯂꯤ ꯂꯥꯛꯄ ꯑꯗꯨꯝ ꯌꯥꯅꯤꯀꯣ ꯁꯤꯗ꯫ ꯆꯥꯔꯖꯤꯡꯒꯤ ꯀꯔꯣꯝ ꯅꯝꯖꯥꯠꯅꯣ ꯈꯪꯗꯦ꯫ ꯆꯥꯔꯖꯤꯡꯒꯤ ꯀꯔꯣꯝ ꯅꯝꯖꯥꯠꯅꯣ ꯃꯣꯏꯁꯦ? ꯃꯊꯛ ꯀꯥꯈꯠꯂ ꯌꯦꯡꯉꯨꯁꯤ꯫ ꯁꯤ ꯀꯥꯒꯤ꯫ ꯃꯆꯥ ꯑꯩꯈꯣꯏ ꯑꯉꯥꯡꯒꯤ ꯁꯥꯟꯅꯄꯣꯠꯀꯤ ꯃꯥꯜꯂꯒ꯫ ꯋꯥꯎ꯫ ꯑꯥꯗ ꯉꯁꯥꯏ ꯃꯣꯇꯣꯔ ꯕꯣꯠꯇ ꯍꯟꯈ꯭ꯔꯦꯀꯣ꯫ ꯁꯣꯝꯗ ꯀꯥꯕ ꯌꯥꯔꯦ꯫ ꯑꯩꯁ, ꯁꯤꯅ ꯃꯊꯛꯀꯤ ꯁꯣꯠꯁꯤ꯫ ꯑꯗꯩ ꯃꯊꯛ ꯀꯥꯈꯠꯂꯒ ꯍꯋꯥ ꯅꯨꯡꯁꯤꯠ ꯈꯔ ꯆꯥꯕꯩꯁꯨ ꯑꯗꯨꯝ ꯌꯥꯏꯀꯣ꯫ ꯁꯤ ꯉꯁꯥꯏꯒꯤ ꯃꯊꯛꯀꯤ ꯁꯣꯠꯁꯤꯅ꯫ ꯍꯌꯦꯡ ꯐꯨꯇꯦꯖ ꯑꯃ ꯍꯥꯞꯄꯛꯀꯦ ꯗ꯭ꯔꯣꯟꯒꯤ꯫ ꯑꯗꯨꯒ ꯐꯖꯕ ꯐꯖꯗꯕ ꯂꯩꯕ ꯂꯣꯛꯇꯥꯛ ꯃꯌꯥꯏꯗ ꯂꯩꯔꯁꯤ꯫ ꯊꯥꯡꯒ ꯂꯩꯔꯦꯀꯣ ꯁꯣꯝꯗ ꯊꯥꯡꯒ꯫ ꯁꯤ ꯋꯨꯗꯟ ꯄ꯭ꯂꯦꯠꯐꯣꯝ ꯑꯃ ꯂꯩꯔꯦ꯫ ꯃꯊꯛꯁꯤ ꯚ꯭ꯌꯨꯗꯣ ꯆꯧꯀ꯭ꯔꯤꯒ ꯄꯨꯈꯠꯂ ꯐꯝꯕ ꯅꯨꯡꯉꯥꯏꯅꯤ꯫ ꯅꯨꯡꯁꯤꯠ ꯂꯥꯡꯉꯀꯣ꯫ ꯌꯥꯝ ꯊꯤꯅ ꯍꯥꯏꯔꯣ, ꯌꯥꯝ ꯐꯖꯅ ꯍꯥꯏꯔꯣ? ꯌꯥꯝ ꯐꯖꯔꯦ ꯍꯥꯏꯕ꯫ ꯌꯥꯝ ꯋꯥꯁꯔꯨꯝꯁꯦ ꯌꯦꯡꯁꯤꯀꯣ꯫ ꯁꯤꯅ ꯇꯣꯏꯂꯦꯠ ꯂꯩꯔꯦ, ꯋꯥꯁꯔꯨꯝ ꯀꯣ꯫ ꯍꯧꯖꯤꯛ ꯏꯟꯖꯥꯡ ꯊꯣꯡꯕꯒꯤ ꯃꯔꯣꯏ ꯃꯄꯥꯡ ꯁꯦꯝꯕ ꯍꯧꯈ꯭ꯔꯦꯕ꯫ ꯁꯥꯏꯠꯇ ꯋꯥꯁꯔꯨꯝ ꯉꯁꯥꯏ ꯎꯔꯦꯕ꯫ ꯁꯥꯏꯠ ꯀꯟꯅ ꯅꯝꯃꯤ ꯁꯥꯏꯠ꯫ ꯄꯨꯊꯈꯤꯗꯣꯏꯅꯦ, ꯄꯨꯊꯈꯤꯗꯣꯏꯅꯦ꯫ ꯀꯅꯥ ꯄꯨꯊꯈ꯭ꯔꯦ? ꯅꯪ ꯄꯨꯊꯩꯔꯥ? ꯈꯣꯡ ꯆꯣꯠꯂꯦ? ꯅꯪ ꯋꯦꯠꯇ ꯌꯥꯔꯣꯏ ꯃꯤ꯫ ꯋꯦꯠꯇ ꯍꯥꯏꯁꯤꯅ ꯀꯥꯏ ꯀꯦꯖꯤ 90 ꯂꯩꯔꯒ ꯂꯧ ꯇꯥꯕꯅꯦ꯫ ꯀꯅꯥꯅꯣ ꯅꯪ ꯚꯤꯗꯤꯑꯣ ꯀꯣꯜ ꯇꯧꯔꯤꯗꯣ? ꯍꯥ? ꯀꯅꯥꯅꯣ? ꯑꯣ꯫ ꯂꯟꯆꯦꯟꯕꯅꯦ꯫ ꯂꯟꯆꯦꯟꯕ ꯀꯥꯏ, ꯏꯁ꯫ ꯑꯣ꯫ ꯂꯟꯆꯦꯟꯕꯅꯦ ꯇꯧꯔꯤꯁꯤ ꯐꯣꯟꯁꯦ ꯀꯔꯤꯅꯣ ꯃꯥ ꯈꯜꯂꯤꯁꯦ ꯑꯩꯉꯣꯟꯗ? ꯑꯣ, ꯅꯪꯅ ꯑꯩ ꯇꯧ ꯂꯩ ꯁ꯭ꯋꯥꯏꯗ꯫ ꯅꯪ ꯁꯤ ꯂꯟꯆꯦꯟꯕꯅꯦ ꯁꯦ꯫ ꯃꯥꯟꯗꯦ, ꯃꯥꯟꯗꯦ꯫ ꯈꯪꯗꯦ꯫ ꯍꯥꯏꯗꯤ꯫ ꯅꯃꯥꯏ ꯒ꯭ꯌꯥꯁ ꯀꯝꯁꯜꯂꯛꯀꯅꯤ꯫ ꯉꯧꯕ ꯊꯣꯡꯕ ꯍꯧꯖꯤꯛ ꯍꯧꯔꯦ꯫ ꯉꯥꯅꯨꯅꯦ ꯉꯁꯤꯒꯤ ꯄ꯭ꯂꯥꯟꯁꯦ꯫ ꯔꯅꯤꯁꯦ ꯌꯥꯝ ꯀꯟꯅ ꯍꯣꯠꯅꯔꯤ꯫ ꯑꯁꯣꯝ ꯅꯥꯀꯟꯗ ꯏꯁꯩ ꯁꯛꯅꯅꯕꯅ Welcome to MG Music World ꯇꯧꯔꯦ꯫ Welcome to MG Music World. Bluetooth mode. Okay. ꯀꯨꯏꯅ ꯉꯥꯜꯂꯗꯤ ꯅꯣꯏ ꯏꯁꯩ ꯀꯨꯏꯅ ꯁꯛ ꯌꯥꯗ꯭ꯔꯦ ꯁꯦ꯫ ꯁꯤ ꯃꯈꯥꯒꯤ LED ꯊꯥꯕꯁꯤꯗꯅꯦ, ꯈꯤꯇꯪ ꯅꯝꯁꯤꯜꯂ ꯊꯝꯃꯀꯥꯟꯗ ꯃꯁꯥꯅ ꯑꯣꯐ ꯇꯧꯖꯈ꯭ꯔꯗꯕꯅꯤ꯫ ꯍꯣꯏꯅꯦ꯫ ꯌꯥꯔꯦ꯫ ꯌꯥꯔꯦ, ꯃꯥꯏꯀ꯭ꯔꯣꯐꯣꯟ ꯌꯥꯎꯔꯦ꯫ ꯃꯥꯏꯀ꯭ꯔꯣꯐꯣꯟ ꯌꯥꯎꯔꯕꯣ? ꯃꯥꯏꯀ꯭ꯔꯣꯐꯣꯟ꯫ ꯑꯩꯈꯣꯏ ꯃꯃꯥꯡ ꯍꯧꯖꯤꯜꯂꯗꯤ ꯍꯣꯔꯕ ꯃꯇꯦꯛ ꯑꯃ꯫ ꯁꯦꯝꯒꯦ ꯇꯧꯔꯤ꯫ ꯑꯩꯁꯨ ꯁꯦꯝꯃꯅꯤ꯫ ꯑꯩꯁꯦ ꯌꯥꯝ ꯍꯤꯞꯄꯤ꯫ ꯃꯩ ꯉꯥꯜꯂꯦ꯫ ꯇꯨꯝꯈ꯭ꯔꯦꯅꯦ꯫ ꯁꯤ ꯑꯦꯜꯕꯝ ꯇꯧꯒꯦ, ꯑꯦꯜꯕꯝ ꯁꯨꯠ ꯇꯧꯒꯦꯒ ꯈꯜꯂꯤꯕ꯫ ꯈꯜꯂꯤ, ꯈꯜꯂꯤ꯫ ꯁꯥꯔꯒ ꯇꯨꯝꯃꯤꯟꯅꯕꯁꯦ ꯐꯩꯖꯨꯞꯁꯤ ꯅꯨꯡꯉꯥꯏꯕ ꯂꯣꯏ꯫ ꯃꯥꯅ ꯂꯣꯏ ꯊꯨꯡꯈ꯭ꯔꯦ ꯑꯩꯅ꯫ ꯃꯁꯥ ꯆꯥꯎꯕꯅꯤꯅꯅꯦ꯫ ꯁꯨꯃꯥꯏꯅꯅꯦ ꯁꯨꯞꯄ ꯂꯩꯔꯝꯃꯤꯁꯦ꯫ ꯃꯌꯥꯝ ꯃꯣꯔꯅꯤꯡ ꯚ꯭ꯌꯨꯅꯤ꯫ ꯐꯖꯕ ꯌꯦꯡꯕꯤꯌꯨ, ꯐꯖꯅ꯫ ꯁꯤꯅ ꯑꯩꯈꯣꯏ ꯂꯩꯔꯤꯕ ꯍꯣꯝ ꯁ꯭ꯇꯦ ꯂꯩꯔꯦ꯫ ꯑꯗꯨꯒ ꯊꯥꯡꯒ ꯁꯣꯝ ꯅꯥꯀꯟ ꯂꯩꯔꯦ꯫ ꯍꯤ ꯃꯆꯥ ꯑꯃ ꯂꯩꯁꯦ, ꯁꯤ ꯇꯣꯡꯉ ꯊꯧꯗꯣꯛꯎꯗꯣꯏꯅꯦ꯫ ꯑꯗꯨꯗ ꯎꯪꯉꯨꯗꯣꯏꯅꯦ꯫ ꯀꯩꯅꯣ, ꯒꯨꯗ ꯃꯣꯔꯅꯤꯡ꯫ ꯑꯁ, ꯏꯪꯉꯦ ꯗꯥꯗꯥ, ꯅꯪꯕꯨ ꯉꯥꯏꯈꯣ, ꯏꯌꯥꯝꯕ꯫ ꯀꯥꯟꯁꯤ ꯇꯥꯛꯑꯦ꯫ ꯗꯥꯗꯥꯗꯤ ꯏꯪꯉꯦ, ꯃꯊꯛꯇ ꯚ꯭ꯌꯨ ꯂꯧ ꯂꯥꯛ꯫ ꯐꯖꯩ꯫ ꯚ꯭ꯌꯨꯒꯤꯗꯤ ꯑꯔꯣꯏꯕꯤ ꯇꯥꯔꯦ꯫ ꯀꯔꯥꯡ ꯑꯥꯏꯂꯦꯟꯗ ꯁꯤ ꯂꯩꯔꯦꯀꯣ꯫ ꯁꯣꯝ ꯅꯥꯀꯟꯗꯁꯨ ꯍꯣꯝ ꯁ꯭ꯇꯦ ꯈꯔꯁꯨ ꯑꯗꯨꯝ ꯂꯩ꯫ ꯑꯗꯣ ꯃꯌꯥꯝ, ꯃꯣꯏꯒꯤ ꯁꯤꯒꯤ ꯍꯣꯝ ꯁ꯭ꯇꯦꯁꯦ ꯍꯥꯟꯅ ꯃꯃꯤꯡ ꯊꯣꯜꯂꯝꯗꯦꯀꯣ, ꯑꯩꯈꯣꯏꯅ ꯂꯥꯛꯑꯒ ꯍꯥꯏꯇꯥꯔꯦꯀꯣ꯫ ꯃꯃꯤꯡꯁꯦ ꯌꯥꯝ ꯐꯖꯕ ꯍꯥꯏ, ꯂꯦꯛꯎ ꯂꯥꯛꯑꯣꯅ ꯍꯣꯝ ꯁ꯭ꯇꯦꯅ ꯑꯗꯨꯃꯥꯏꯅ ꯊꯣꯟꯗꯣꯔꯦꯀꯣ꯫ ꯑꯗꯨꯅ ꯁꯤꯒꯤꯁꯦ ꯂꯦꯛꯎ ꯂꯥꯛꯑꯣꯅ ꯊꯣꯜꯂꯅꯤ꯫ ꯑꯗꯣ ꯅꯨꯡꯗꯥꯡ ꯑꯩꯈꯣꯏ ꯂꯦꯛꯄꯒꯤ ꯑꯣꯏꯅꯗꯤ ꯂꯨꯄꯥ 500 ꯄꯔ ꯄꯔꯁꯟꯗ ꯑꯗꯨꯃꯥꯏꯅ ꯂꯩꯒꯅꯤꯀꯣ꯫ ꯂꯥꯛꯑꯒ ꯏꯟꯖꯥꯡ ꯄꯨꯔ ꯂꯥꯛꯑꯒ ꯑꯗꯨꯝ ꯊꯣꯡꯕ ꯌꯥꯔꯦ꯫ ꯑꯗꯨꯒ ꯀꯥ ꯑꯃꯗ ꯃꯤ ꯃꯔꯤ ꯃꯔꯤ ꯂꯩꯇꯥꯔꯗꯤ ꯀꯥ ꯑꯅꯤ, ꯃꯤ ꯅꯤꯄꯥꯟꯃꯨꯛꯇꯤ ꯂꯩ ꯌꯥꯏ, ꯀꯣꯟꯅꯅꯤ꯫ ꯑꯗꯣ ꯃꯤ 15ꯃꯨꯛ ꯂꯩꯒꯦꯁꯨ ꯑꯗꯨꯝ ꯌꯥꯏꯀꯣ, ꯅꯨꯄꯥ ꯑꯣꯏꯇꯥꯔꯒꯗꯤ꯫ ꯑꯗꯨꯝ ꯀꯦꯄꯥꯁꯤꯇꯤꯁꯦ ꯑꯗꯨꯒꯤꯅꯦꯕꯀꯣ꯫ ꯋꯥꯁꯔꯨꯝ, ꯇꯣꯏꯂꯦꯠ ꯐꯖꯅ ꯑꯃꯨꯛ ꯑꯦꯇꯦꯆ ꯇꯧ ꯂꯩꯔꯦ ꯁꯤꯗꯀꯣ꯫ ꯑꯗꯨꯅ ꯃꯌꯥꯝ ꯑꯦꯟꯖꯣꯏ ꯇꯧꯕ ꯂꯥꯛꯄꯤꯕ ꯌꯥꯒꯅꯤ꯫ ꯑꯩꯈꯣꯏꯁꯨ ꯊꯣꯛꯀꯗꯧꯔꯦ ꯍꯧꯖꯤꯛ꯫ ꯇ꯭ꯔꯥꯐꯤꯛ ꯖꯥꯝ ꯊꯣꯛꯑꯦ ꯍꯧꯖꯤꯛ꯫ ꯇ꯭ꯔꯥꯐꯤꯛ ꯖꯥꯝ ꯊꯣꯛꯑꯦ, ꯃꯣꯏ ꯍꯧꯖꯤꯛꯀꯥꯟ꯫ ꯄꯨꯡ ꯃꯔꯛꯇ ꯇ꯭ꯔꯥꯐꯤꯛ ꯖꯥꯝ ꯊꯣꯛꯑꯦ꯫ ꯌꯥꯅꯤ, ꯌꯥꯅꯤ꯫ ꯇ꯭ꯔꯥꯐꯤꯛ ꯖꯥꯝ ꯀ꯭ꯂꯤꯌꯥꯔ ꯑꯣꯏꯔꯦ꯫ ꯌꯧꯒꯗꯧꯔꯦ ꯀꯔꯥꯡꯒꯤ ꯀꯩꯅꯣ꯫ ꯔꯤꯛꯁꯅꯦ ꯃꯥ ꯀꯨꯝꯊꯩꯁꯦ꯫ ꯗꯥꯏꯔꯦꯛ ꯍꯤꯗ ꯀꯨꯝꯊꯈꯤꯕ꯫ ꯁꯦ꯫ ꯇꯥꯅꯤꯀꯣ, ꯇꯥꯅꯤꯀꯣ, ꯇꯥꯅꯤꯀꯣ꯫ ꯈꯔ ꯈꯪꯂꯥꯎ ꯂꯥꯎꯕ꯫ ꯌꯥꯝ ꯅꯨꯡꯉꯥꯏꯕ꯭ꯔꯥ, ꯀꯃꯥꯏꯅ ꯇꯧꯋꯦ? ꯌꯥꯝ ꯊꯤ ꯅꯨꯡꯉꯥꯏ꯫ ꯅꯨꯡꯉꯥꯏꯌꯦ? ꯑꯣ, ꯈꯔ ꯀꯟꯅ ꯍꯥꯏꯌꯣ꯫ ꯀꯩꯅꯣꯒꯨꯝꯕ ꯍꯥꯏꯇꯥꯔꯦ꯫ ꯂꯥꯛꯄ ꯃꯇꯝꯗ ꯐꯤꯔꯣꯟ ꯑꯊꯥꯕꯒꯨꯝꯕ ꯈꯔ ꯄꯥꯏꯕꯤꯔꯣ꯫ ꯌꯥꯝ ꯏꯪꯉꯦꯕꯀꯣ꯫ ꯍꯣꯏ꯫ ꯑꯗꯣ ꯐꯩꯖꯨꯞ ꯅꯨꯡꯁꯤ ꯊꯣꯏꯗꯣꯛꯄꯁꯨ ꯂꯩꯇꯦ꯫ ꯑꯗꯨꯃꯥꯏꯅ ꯑꯩꯈꯣꯏꯅ ꯂꯩꯕ ꯃꯇꯝꯗ ꯌꯥꯝ ꯏꯪꯉꯦ꯫ ꯑꯩ ꯌꯥꯝ ꯄꯨꯗꯨ ꯄꯨꯊꯔꯨꯔꯦ, ꯋꯦꯠ ꯈꯔ ꯆꯥꯎꯕꯅꯤꯅ꯫ ꯃꯣꯖꯥꯒ ꯂꯣꯏ ꯆꯣꯠꯂꯦ꯫ ꯄꯨꯊꯔꯨꯔꯦꯕꯀꯣ꯫ ꯑꯣꯀꯦ꯫ ꯑꯗꯣ ꯃꯌꯥꯝ, ꯉꯁꯤꯒꯤ ꯑꯣꯏꯅꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯃꯌꯥꯝ ꯑꯃꯨꯛ ꯄꯨꯟꯅ ꯊꯦꯡꯅꯔꯁꯤ꯫